ꯀꯨꯀꯤ ꯅꯥꯔꯀꯣ ꯇꯦꯔꯣꯔꯤꯁꯠꯁꯤꯡꯅ ꯂꯥꯟꯗꯥꯔꯛꯄꯗ ꯃꯌꯨꯝ ꯃꯀꯩ ꯃꯩ ꯊꯥꯗꯣꯛꯄꯤꯈꯤꯕꯗꯒꯤ ꯂꯥꯟꯖꯦꯟꯅꯔꯛꯇꯨꯅ ꯂꯩꯃꯔꯥꯝ ꯔꯤꯂꯤꯐ ꯀꯦꯝꯞꯇ ꯆꯪꯖꯐꯝ ꯂꯧꯗꯨꯅ ꯂꯩꯔꯛꯂꯕ ꯃꯇꯨꯡ, ꯃꯁꯥꯒꯤ ꯀꯤꯗꯅꯤ ꯑꯅꯤꯃꯛ ꯅꯥꯔꯛꯄꯗꯒꯤ ꯖꯦꯅꯤꯝꯁ ꯍꯣꯁꯄꯤꯇꯥꯜꯗ ꯂꯥꯌꯦꯡꯗꯨꯅ ꯂꯩꯔꯛꯂꯤꯕꯤ ꯄꯤꯛꯂꯤꯕꯤ ꯂꯥꯏꯁ꯭ꯔꯝ ꯗꯤꯕꯤꯌꯥꯒꯤ ꯀꯤꯗꯅꯤ ꯇ꯭ꯔꯥꯟꯁꯄ꯭ꯂꯥꯟꯠ ꯇꯧꯕꯗ ꯃꯇꯦꯡ ꯑꯣꯏꯅꯕ ꯖꯦꯅꯤꯝꯁꯀꯤ ꯗꯤꯔꯦꯛꯇꯔ ꯄ꯭ꯔꯣꯐꯦꯁꯔ ꯑꯦꯜ ꯗꯦꯕꯦꯟꯅ ꯉꯁꯤ ꯂꯨꯄꯥ 40,000ꯒꯤ ꯁꯦꯟꯐꯝ ꯃꯇꯦꯡ ꯄꯥꯡꯈ꯭ꯔꯦ꯫ ꯁꯦꯜꯒꯤ ꯇꯦꯡꯕꯥꯡ ꯑꯗꯨ ꯉꯁꯤ ꯔꯤꯂꯤꯐ ꯀꯃꯤꯇꯤ ꯖꯦꯅꯤꯝꯁꯀꯤ ꯈꯨꯠꯊꯥꯡꯗ ꯗꯤꯔꯦꯛꯇꯔ ꯗꯣꯛꯇꯔ ꯑꯦꯜ ꯗꯦꯕꯦꯟꯅ ꯗꯤꯕꯤꯌꯥꯗ ꯈꯨꯠꯁꯤꯟꯅꯈꯤ꯫ ꯅꯤꯡꯁꯤꯡꯕ ꯌꯥꯕꯗꯤ, ꯗꯤꯕꯤꯌꯥꯒꯤ ꯀꯤꯗꯅꯤ ꯑꯅꯤꯃꯛ ꯅꯥꯔꯛꯄꯗꯒꯤ ꯖꯦꯅꯤꯝꯁꯇ ꯍꯧꯈꯤꯕ ꯆꯍꯤꯒꯤ ꯃꯦ 24ꯗꯒꯤ ꯂꯥꯌꯦꯡꯗꯨꯅ ꯂꯩꯔꯤꯉꯩꯗ ꯑꯄꯣꯛꯄ ꯃꯄꯥꯁꯨ ꯂꯩꯈꯤꯗ꯭ꯔꯦ꯫ ꯂꯥꯏꯅꯥ ꯑꯁꯤꯅ ꯑꯁꯨꯝ ꯑꯁꯨꯝ ꯍꯦꯟꯖꯤꯜꯂꯛꯄꯗꯒꯤ ꯀꯤꯗꯅꯤ ꯑꯅꯤꯃꯛ ꯇ꯭ꯔꯥꯟꯁꯄ꯭ꯂꯥꯟꯠ ꯇꯧꯗ꯭ꯔꯕꯗꯤ ꯌꯥꯔꯔꯣꯏ ꯍꯥꯏꯕꯗꯒꯤ ꯁꯦꯜ ꯊꯨꯝꯒꯤ ꯑꯋꯥꯕ ꯂꯩꯕꯗꯒꯤ ꯇꯉꯥꯏ ꯐꯗꯅ ꯔꯤꯂꯤꯐ ꯀꯃꯤꯇꯤ ꯖꯦꯅꯤꯝꯁꯅ ꯃꯤꯌꯥꯝꯗꯒꯤ ꯁꯦꯜꯒꯤ ꯇꯦꯡꯕꯥꯡ ꯅꯤꯕ ꯍꯧꯈꯤ꯫ ꯉꯁꯤ ꯖꯦꯅꯤꯝꯁꯀꯤ ꯗꯤꯔꯦꯛꯇꯔ ꯄ꯭ꯔꯣꯐꯦꯁꯔ ꯑꯦꯜ ꯗꯦꯕꯦꯟꯅ ꯔꯤꯂꯤꯐ ꯀꯃꯤꯇꯤ ꯖꯦꯅꯤꯝꯁꯀꯤ ꯈꯨꯠꯊꯥꯡꯗ ꯂꯨꯄꯥ 40,000 ꯗꯤꯕꯤꯌꯥꯒꯤ ꯂꯥꯌꯦꯡꯕꯗ ꯃꯇꯦꯡ ꯄꯥꯡꯕꯤꯔꯛꯄꯗ ꯔꯤꯂꯤꯐ ꯀꯃꯤꯇꯤ ꯖꯦꯅꯤꯝꯁꯀꯤ ꯃꯥꯏꯀꯩꯗꯒꯤ ꯊꯥꯒꯠꯄ ꯑꯃꯁꯨꯡ ꯇꯧꯕꯤꯃꯜ ꯈꯪꯕ ꯎꯠꯂꯛꯂꯤ꯫ ꯔꯤꯂꯤꯐ ꯀꯃꯤꯇꯤ ꯖꯦꯅꯤꯝꯁꯀꯤ ꯆꯦꯌꯔꯃꯦꯟ ꯊꯣꯏꯗꯤꯡꯖꯝ ꯕꯣꯟ ꯈꯨꯔꯥꯏꯅ ꯄ꯭ꯔꯣꯐꯦꯁꯔ ꯗꯦꯕꯦꯟꯕꯨ ꯊꯥꯒꯠꯂꯗꯨꯅ ꯍꯥꯏ, ꯃꯈꯥ ꯇꯥꯅ ꯑꯋꯥꯠꯄ ꯂꯩꯔꯤꯕꯅ ꯁꯦꯜꯒꯤ ꯇꯦꯡꯕꯥꯡ ꯖꯤꯄꯦꯒꯤ ꯈꯨꯠꯊꯥꯡꯗ ꯄꯤꯕꯤꯔꯛꯅꯕ ꯑꯄꯤꯜ ꯇꯧꯈꯤ꯫ 8132827565, ꯑꯃꯨꯛ ꯍꯟꯅ 8132827565, ꯌꯨꯖꯔ ꯅꯦꯝ ꯂꯥꯏꯁ꯭ꯔꯝ ꯁꯅꯥꯊꯣꯏ, ꯗꯤꯕꯤꯌꯥꯒꯤ ꯑꯄꯣꯛꯄꯤ, 4th floor, bed number 27, JNIMS ꯍꯣꯁꯄꯤꯇꯥꯜꯅꯤ꯫ ꯑꯩꯈꯣꯏꯒꯤ ꯖꯦꯅꯤꯝꯁꯀꯤ ꯗꯥꯏꯔꯦꯛꯇꯔ ꯏꯀꯥꯏ ꯈꯨꯝꯅꯖꯔꯕ ꯂꯥꯏꯁ꯭ꯔꯝ ꯄ꯭ꯔꯣꯐꯦꯁꯔ ꯗꯦꯕꯦꯟꯅ ꯑꯩꯈꯣꯏ ꯍꯧꯖꯤꯛ ꯍꯧꯖꯤꯛ ꯑꯩꯈꯣꯏꯒꯤ ꯖꯦꯅꯤꯝꯁꯇ ꯂꯩꯔꯤꯕ ꯗꯤꯕꯤꯌꯥ ꯃꯥꯒꯤ ꯀꯤꯗꯅꯤ ꯑꯅꯤꯁꯦ ꯇ꯭ꯔꯥꯟꯁꯄ꯭ꯂꯥꯟꯠ ꯇꯧꯒꯗꯕ ꯑꯁꯤꯒꯤ ꯃꯇꯦꯡ ꯑꯣꯏꯅ ꯂꯨꯄꯥ 40,000 ꯉꯁꯤ ꯄꯤꯕꯤꯔꯝꯃꯤ꯫ ꯔꯤꯂꯤꯐ ꯀꯃꯤꯇꯤꯒꯤ ꯊ꯭ꯔꯨꯗ ꯄꯤꯕꯤꯔꯝꯃꯤ꯫ ꯃꯁꯤꯒꯤꯗꯃꯛꯇ ꯑꯩꯈꯣꯏꯅ ꯖꯦꯅꯤꯝꯁꯀꯤ ꯗꯥꯏꯔꯦꯛꯇꯔ ꯂꯥꯏꯁ꯭ꯔꯝ ꯗꯦꯕꯦꯟꯕꯨ ꯖꯦꯅꯤꯝꯁ ꯔꯤꯂꯤꯐ ꯀꯃꯤꯇꯤꯒꯤ ꯃꯥꯏꯀꯩꯗꯒꯤ ꯑꯩꯈꯣꯏ ꯊꯥꯒꯠꯄ ꯐꯣꯡꯗꯣꯛꯆꯔꯤ꯫